ꯇꯥꯏꯕꯪ ꯃꯤꯑꯣꯏꯕ ꯑꯩꯈꯣꯏꯁꯤ ꯃꯈꯜ ꯑꯅꯤ ꯊꯣꯛꯅ ꯂꯩꯌꯦ. ꯍꯤꯡꯅꯅꯕ ꯆꯥꯕ ꯑꯃ, ꯆꯥꯅꯅꯕ ꯍꯤꯡꯕ ꯑꯃ. ꯃꯁꯥꯒꯤ ꯍꯨꯃꯥꯡ ꯃꯃꯜꯅ ꯍꯤꯡꯖꯕ, ꯅꯣꯡꯃꯒꯤ ꯆꯔꯥ ꯇꯥꯜꯂꯒ ꯍꯤꯡꯖꯕ, ꯑꯗꯨꯒꯨꯝꯕ ꯄꯨꯟꯁꯤ ꯃꯍꯤꯡꯗ ꯍꯤꯡꯕ ꯃꯤꯁꯤꯡꯅ ꯍꯤꯡꯅꯅꯕꯒꯤꯗꯃꯛ ꯆꯥꯕꯅꯤ. ꯑꯗꯨꯒ ꯂꯥꯏꯔꯕꯁꯤꯡꯒꯤ ꯏ ꯆꯨꯞꯄꯒ ꯂꯥꯏꯔꯕꯁꯤꯡꯕꯨ ꯎꯔꯒ ꯍꯔꯥꯎꯕ, ꯃꯈꯣꯡ ꯆꯣꯠꯅꯤꯡꯗꯕ, ꯍꯨꯃꯥꯡ ꯇꯥꯅꯤꯡꯗꯕ, ꯑꯗꯨꯒꯨꯝꯕ ꯄꯨꯟꯁꯤ ꯃꯍꯤꯡꯗ ꯍꯤꯡꯕ ꯀꯥꯡꯕꯨꯗꯨꯅ ꯍꯤꯡꯅꯅꯕꯒꯤꯗꯃꯛ ꯆꯥꯕ ꯅꯠꯇꯦ, ꯆꯥꯅꯅꯕꯒꯤꯗꯃꯛ ꯍꯤꯡꯕꯅꯤ. ꯑꯗꯣꯝꯁꯨ ꯀꯔꯝꯕ ꯃꯈꯜꯗ, ꯀꯔꯝꯕ ꯀꯥꯡꯂꯨꯞꯇ ꯆꯟꯒꯦ ꯍꯥꯏꯗꯣ ꯀꯃꯦꯟꯗ ꯍꯥꯏꯕꯤꯔꯝꯃꯨ.